ꯅꯥꯒꯥꯂꯦꯟꯒꯤ ꯆꯃꯧꯈꯦꯗꯤꯃꯥ ꯑꯃꯗꯤ ꯄꯦꯔꯦꯟ ꯗꯤꯁꯇ꯭ꯔꯤꯛꯁꯀꯤ ꯂꯣꯟꯅꯕ ꯃꯐꯝ ꯑꯃꯗ ꯂꯝꯒꯤ ꯆꯌꯦꯠꯅꯕ ꯋꯥꯍꯧꯗ ꯅꯥꯀꯜ ꯑꯅꯤꯒꯤ ꯃꯔꯛꯇ ꯈꯠꯅ ꯆꯩꯅꯕ ꯊꯣꯛꯄꯗ ꯌꯥꯝꯗ꯭ꯔꯕꯗ ꯃꯤꯑꯣꯏ 15 ꯁꯣꯛꯈ꯭ꯔꯦ ꯍꯥꯏꯅ ꯉꯔꯥꯡ ꯅꯥꯒꯥꯂꯦꯟ ꯄꯨꯂꯤꯁꯀꯤ ꯃꯥꯏꯀꯩꯗꯒꯤ ꯈꯪꯍꯟꯈ꯭ꯔꯦ꯫ ꯁꯣꯛꯂꯕꯁꯤꯡ ꯑꯗꯨꯒꯤ ꯃꯅꯨꯡꯗ ꯃꯤꯑꯣꯏ ꯃꯥꯄꯟ ꯑꯃꯗꯤ ꯅꯨꯡꯅ ꯄꯥꯟꯕꯗꯒꯤ ꯁꯣꯛꯄꯅꯤ ꯑꯃꯗꯤ ꯍꯧꯖꯤꯛ ꯗꯤꯃꯥꯄꯨꯔꯒꯤ ꯍꯣꯁꯄꯤꯇꯥꯜ ꯑꯃꯗ ꯂꯥꯌꯦꯡ ꯆꯠꯊꯔꯤ ꯍꯥꯏꯅ Additional Director General of Police Sandeep M ꯇꯝꯒꯥꯠꯀꯤꯅ ꯍꯥꯏꯈ꯭ꯔꯦ꯫ ꯃꯁꯤꯒꯤ ꯃꯊꯛꯇ ꯅꯨꯡꯅ ꯄꯥꯟꯗꯨꯅ ꯁꯣꯛꯂꯕ ꯃꯤꯑꯣꯏ ꯑꯃꯒꯤ ꯐꯤꯕꯝ ꯈꯔ ꯂꯨꯅ ꯂꯩꯔꯤ꯫ ꯅꯥꯀꯜ ꯑꯅꯤꯒꯤ ꯃꯔꯛꯇ ꯈꯨꯠ ꯇꯣꯛꯅꯕ ꯑꯗꯨꯗ ꯄꯥꯈꯟꯒꯤ ꯌꯨꯝ ꯅꯤꯄꯥꯟꯗꯒꯤ 10ꯔꯣꯝ ꯃꯩ ꯊꯥꯗꯣꯛꯈ꯭ꯔꯦ꯫ ꯅꯥꯀꯜ ꯑꯅꯤꯒꯤ ꯃꯔꯛꯇ ꯅꯤꯡꯊꯧꯀꯥꯕ ꯅꯨꯃꯤꯠꯇ ꯊꯣꯛꯈꯤꯕ ꯏꯔꯥꯡ ꯃꯐꯝ ꯅꯝꯍꯥꯏ ꯂꯝꯗꯤ ꯈꯨꯡꯒꯪꯗ ꯅꯥꯒꯥꯂꯦꯟꯒꯤ ꯗꯤꯄꯨꯇꯤ ꯆꯤꯐ ꯃꯤꯅꯤꯁꯇꯔ ꯂꯣꯏꯅꯅ ꯍꯣꯝꯁꯨ ꯄꯥꯏꯔꯤꯕ ꯋꯥꯏ ꯄꯥꯇꯣꯟꯅ ꯆꯠꯇꯨꯅ ꯌꯦꯡꯁꯤꯟꯈ꯭ꯔꯦ꯫ ꯃꯐꯝ ꯑꯗꯨꯗ ꯃꯈꯥ ꯇꯥꯅ ꯏꯔꯥꯡ ꯊꯣꯛꯇꯅꯕ ꯃꯇꯤꯛ ꯆꯥꯕ ꯄꯨꯂꯤꯁꯀꯤ ꯃꯤꯑꯣꯏꯁꯤꯡ ꯊꯝꯖꯤꯟꯈ꯭ꯔꯦ꯫ ꯊꯧꯗꯣꯛ ꯑꯗꯨ ꯃꯇꯧ ꯀꯔꯝꯅ ꯊꯣꯛꯈꯤꯕꯅꯣ ꯍꯥꯏꯕꯒꯤ ꯃꯇꯥꯡꯗ ꯊꯤꯖꯤꯟꯅꯕ ꯌꯥꯝꯗ꯭ꯔꯕꯗ ꯁ꯭ꯄꯦꯁꯤꯌꯦꯜ ꯏꯟꯚꯦꯁꯇꯤꯒꯦꯁꯟ ꯇꯤꯝ ꯑꯅꯤꯅ ꯊꯤꯖꯤꯜꯂꯒꯅꯤ꯫ ꯍꯧꯖꯤꯛ ꯃꯐꯝ ꯑꯗꯨꯒꯤ ꯐꯤꯕꯝ ꯀꯔꯤꯁꯨ ꯇꯧꯕ ꯂꯩꯇ꯭ꯔꯦ꯫ ꯃꯐꯝ ꯑꯗꯨꯗ ꯃꯤ ꯄꯨꯟꯕ ꯌꯥꯗꯕ CrPCꯒꯤ ꯁꯦꯛꯁꯟ 144ꯒꯤ ꯃꯈꯥꯗ ꯑꯊꯤꯡꯕ ꯊꯝꯈ꯭ꯔꯦ ꯍꯥꯏꯔꯤ꯫